Okay, punishment nya. Sunscreen. Manbun na naman. Manja. Hello everyone. Naigi ano video sida mayam puro magputram na oksari anji sagapam na mayam. Mayam ngasi su na game nga pura ga lae himai sa game mu sana ga tawri. Asi gi game sina kari game no haibada. Guess the smell. Guess the smell. Ai mit bujalaga manam nam halak podo aina kari pono aina haibagi game do ne ado mayam hingminasi. Mayam aigi video bu nauna thingnana ingbiba sinau singya botaradi egi channel sibu nusibiduna subscribe toksan biramo amasung like to biramo halde subscribe tawna leiba sinau sing thank you so much ado video se makata na mu ingminasi mama ko se game se ngamdadi punishment sina se karon se akhabi se am akoi bani se rock paper scissors tawra ga ba ko ma'am hawrasi Paper scissors. Mayam ek bar da talo sa lage do pot sina kari no habda jengna dabi mayam nako nangida nako mayam pot se sige ne manga taruka me ama uhan dabi de aina puthore aba ko manu namnna ba magisu egisu mayam hawra ga di game se che ready Ulo. Ude kayo na. Chikiano. Ude ne. Chikiano. Kayo mo ude. Ano. Pai na dami ko. Manam dani kali nam doy ba. Kaya putok sige. Asa ay na kayo nung po naman putok eh kalaman ni. Namo. Ganyan. Kayo no nama ba? Namo. Kayo no isang manam ni kayo no si bo. Kayo no. Hino mana. Nate. Namalo. Mo nam tigre da kayo bo si bo. Hino mana nate. Nate. Angka? Kangkum mana ni je. Wah mana? Nate. Angka ay baraka ka ni ko. Ko man na sujam mo je ko hektu ba. Wah mana hay bani. Kay. Kang dribo. Hangda. Ko kang awle me kang de kay po no. Lichu mana. Nam sim de ngam dre. Me ma mo pun ngare. Ubra. Ay. Ubro. Kesung mo je. Uy, blek mo chu. May na naman doy siya. May na naman doy siya. Ki jaiye. Otong ngao nam Ambara manam siya. namak ti kay bono. Namida ka. He na kan na nam de dugi wajan. Kang kaya naman naman. Nak, kaya Namdra ba? kaya no. Manaro. Kaya mo naman sa kang namdre. Namdra. Ginawa na nandun namin duga. Babi. Tunga mo namin eh. Wah, kinanto rin. Miki isalaga mo pun manina nga. Ni tangro boda mi kamam ni ito. Namalabo. Nako. Natundo mo na tayo no. Sidi ikang ko manam ni. Aga. Tonar. Nade. Angka jenge. Ay kang manam ni sidi. Ay na siya na pot manam da. Ay puno ni sidi kang manam pot ni ni. Angka.
ꯗꯣꯅꯔꯗꯣ ꯃꯥꯜꯂꯤꯗ ꯃꯠꯇꯦ ꯅꯠꯇꯦ ꯑꯩ ꯃꯆꯤꯟ ꯊꯤꯒꯗ꯭ꯔꯣ ꯑꯃꯨꯛꯀ ꯐꯖꯅ ꯅꯝꯍꯜꯂꯣ 시름 ꯅꯠꯇꯦ 뭔가 크림도 ꯅꯠꯇꯦ 굿바이키 크림도 말리 맞대 맞대 아하 맞대 ꯅꯠꯇꯦ ꯍꯩ 크림ꯗꯤ ꯀꯩꯅꯣꯝ ꯄꯣꯠꯅꯤ ꯀꯣꯠ ꯆꯥꯅꯕꯤꯔ ꯇꯩꯅꯕꯤꯔ ꯇꯩꯅꯕꯤꯅꯤ ꯃꯅꯤꯅꯦ sunscreen ꯃꯅꯤ ꯆꯨꯝꯃꯕ ꯑꯗꯨ ꯆꯨꯝꯃꯦꯕ sunscreen ꯆꯨꯝꯃꯦ ꯃꯃꯥꯁꯤꯡꯉꯣꯟꯗ ꯍꯥꯏꯒꯗꯣꯏꯅꯤ ꯆꯥꯅꯕꯩꯔ ꯇꯩꯅꯕꯩꯔꯅ ꯌꯥꯔꯕ ꯎꯕ꯭ꯔꯣ ꯅꯀꯣꯅꯦ ꯅꯥꯟꯊꯣꯔꯛꯇꯅ ꯇꯣꯔꯅꯤ ꯒꯦꯝ ꯍꯧꯒꯠꯂꯛꯑꯀꯥꯟꯗ ꯁꯤ ꯎꯕ꯭ꯔꯥ ꯌꯦꯟꯗꯣ ꯁꯤ ꯀꯌꯥꯅꯣ ꯀꯌꯥꯅꯣꯗꯣ ꯀꯌꯥꯅꯣ ꯈꯪꯗꯦ ꯎꯗ꯭ꯔꯦꯀꯣ ꯅꯝꯍꯜꯂꯕꯣ ꯍꯥ ꯀꯥꯏ ꯅꯀꯣ ꯀꯩꯅꯣꯝ ꯑꯩꯅ ꯑꯄꯥꯝꯕ ꯄꯣꯠꯅꯤ ꯏꯪꯒꯦ ꯆꯥꯅꯕ ꯄꯣꯠꯂꯣ ꯆꯥꯅꯄꯣꯟ ꯑꯍꯥꯎꯕꯔꯣ ꯑꯗꯨꯗꯤ ꯍꯥꯏꯖꯗꯦ ꯅꯀꯣ ꯑꯝꯇ ꯅꯝꯍꯜꯂꯧꯅꯦ ꯅꯍꯣ ꯈꯔ ꯈꯣꯒꯥꯏꯒꯦ ꯀꯩꯅꯣꯝ ꯄꯣꯠꯅꯤ ꯅꯀꯣ ꯀꯩꯅꯣꯝ ꯄꯣꯠꯅꯤꯗꯣ ꯀꯩ ꯁꯤ ꯃꯅꯝꯁꯦ ꯀꯥꯂꯤ ꯄꯨꯖꯥ ꯂꯣꯏꯔꯁꯨ ꯕꯣꯝ ꯊꯥꯕꯗꯤ ꯂꯦꯞꯇ꯭ꯔꯤ ꯆꯪꯈꯔꯦꯗ ꯑꯣꯟꯊꯣꯛꯅ ꯀꯨꯏꯈꯔꯦꯗ ꯃꯃꯥꯁꯨ ꯆꯪꯉꯤꯗꯨꯗꯤ ꯀꯩꯅꯣꯝꯅꯤꯁꯦ ꯄꯣꯠꯁꯦ ꯅꯀꯣ ꯌꯥꯝ ꯍꯦꯟꯅ ꯅꯝꯗꯦ ꯅꯝꯃꯤꯗ ꯃꯅꯝꯗꯤ ꯀꯩꯅꯣꯝ ꯑꯊꯨꯝꯕ ꯄꯣꯠ ꯃꯅꯝ ꯑꯕꯦꯜ ꯍꯥ ꯆꯨꯝꯃꯦ ꯆꯨꯝꯃꯦ ꯆꯨꯝꯈꯔꯦ ꯃꯥꯅ ꯑꯃ ꯆꯨꯝꯃꯦ ꯑꯩꯅ ꯑꯃ ꯆꯨꯝꯃꯦ ꯃꯌꯥꯝ ꯍꯟꯗꯛꯀꯗꯤ ꯀꯩꯅꯣꯝ ꯇꯧ ꯅꯝꯍꯜꯂꯕꯣ ꯅꯀꯣ ꯅꯪ ꯉꯁꯥꯏꯒꯤ ꯐꯥꯔꯁꯀꯤ ꯃꯅꯝꯗꯨꯒ ꯃꯅꯝ ꯅꯝꯕ ꯃꯥꯟꯅꯩ ꯐꯥꯔꯁꯀꯤ ꯄꯣꯠꯇꯨꯒ ꯐꯥꯔꯁꯀꯤ ꯄꯣꯠꯇꯨ ꯅꯠꯇꯦꯁꯦ ꯑꯩ ꯀꯔꯤ ꯃꯅꯝꯅꯣ ꯈꯪꯗꯦ ꯁꯪꯒꯤ ꯃꯅꯝ ꯅꯝꯃꯦ ꯅꯝꯍꯜꯂꯕꯣ ꯅꯝꯍꯜꯂꯤꯁꯤꯗꯤ ꯀꯩꯅꯣ ꯃꯅꯝꯁꯦ ꯏꯈꯪ ꯈꯪꯗꯦ ꯈꯟ ꯂꯩꯈꯥꯏꯔꯣ ꯃꯅꯥ ꯀꯩꯅꯣ ꯃꯟ ꯅꯩꯈꯥꯏꯕ ꯃꯅꯝꯅꯤ ꯖꯨꯕꯥ ꯀꯨꯁꯨꯝ ꯃꯅꯥꯔ ꯈꯪꯗꯦ ꯃꯅꯤꯔꯥ ꯅꯝꯃꯁꯦ ꯑꯝꯇ ꯃꯅꯥ ꯅꯩꯈꯥꯏꯕꯅꯤ ꯖꯨꯕꯥ ꯀꯨꯁꯨꯝ ꯃꯅꯥꯔꯥ ꯃꯅꯤ ꯆꯨꯝꯕ꯭ꯔꯥ ꯆꯨꯝꯃꯔꯦ ꯌꯥꯝ ꯆꯨꯝꯃꯦ ꯀꯩꯅꯣ ꯃꯌꯥꯝ ꯍꯟꯗꯛ ꯑꯃꯨꯛ ꯅꯝꯍꯜꯂꯒꯦꯁꯦ ꯅꯝꯍꯜꯂꯛꯇ꯭ꯔꯤ ꯁꯦ ꯅꯝꯃꯣ ꯂꯐꯣꯏ ꯃꯅꯤꯔꯥ ꯆꯨꯝꯃꯤ ꯂꯐꯣꯏ ꯆꯨꯝꯈ꯭ꯔꯦ ꯗꯨꯛ ꯅꯨꯡꯁꯤꯕ ꯃꯅꯝꯗꯨꯗꯤ ꯅꯝꯈꯔꯦ ꯃꯌꯥꯝ ꯍꯟꯗꯛꯁꯨ ꯃꯅꯥ ꯑꯃ ꯑꯅꯤ ꯅꯝꯅꯔꯦ ꯑꯃꯃꯝ ꯅꯝꯗꯦ ꯏꯕꯥꯅꯤ ꯀꯤꯔꯦ ꯌꯥꯔꯦ ꯏꯁꯥꯁꯦ ꯎꯕꯗ ꯃꯥꯜꯂꯦ ꯎꯗꯦ ꯑꯩ ꯏꯁꯥꯒꯤ ꯈꯨꯠꯄꯨ ꯀꯗꯥꯏꯅꯣ ꯎꯗ꯭ꯔꯦ ꯅꯝꯍꯜꯂꯕꯣ ꯅꯀꯣ ꯅꯝꯃꯕꯣ ꯅꯝꯃꯣ ꯃꯅꯝ ꯅꯨꯡꯁꯤꯕ ꯃꯅꯝꯅꯤ ꯁꯤꯗꯤ ꯃꯁꯤ ꯃꯅꯝꯁꯦ ꯈꯪꯒꯨꯝ ꯇꯧꯏ ꯄꯣꯟꯁ ꯄꯥꯎꯗꯔ ꯃꯥꯜꯂꯤ ꯅꯠꯇꯦ ꯁꯨꯝ ꯅꯨꯡꯁꯤꯕꯁꯦ ꯄꯣꯟꯁ ꯄꯥꯎꯗꯔ ꯃꯁꯤꯒꯤ ꯏꯃꯨꯡ ꯆꯥꯛꯈꯨꯝ ꯀꯩꯅꯣ ꯃꯁꯤ ꯃꯅꯝꯁꯦ ꯈꯪꯒꯨꯝ ꯇꯧꯏ ꯀꯪꯀ ꯃꯁꯤ ꯀꯔꯤ ꯄꯣꯠꯅꯣ ꯍꯨꯏ ꯆꯪꯈ꯭ꯔꯦꯗ ꯉꯁꯥꯏ ꯍꯥꯏꯇꯥꯏ ꯑꯩꯉꯣꯟꯗ ꯈꯪꯒꯨꯝ ꯃꯅꯝꯅꯤꯅꯦ ꯑꯪꯀ ꯅꯝꯒꯦ ꯁꯝ ꯇꯩꯅꯕꯤ ꯖꯦꯜ
ꯄꯄꯥꯒꯤ ꯃꯃꯤꯡ ꯀꯩꯅꯣ ꯃꯃꯤꯡꯗꯤ ꯈꯥꯎꯔꯦ ꯆꯨꯝꯕ꯭ꯔꯥ ꯆꯨꯝꯃꯤ ꯆꯨꯝꯗꯦꯗꯣ ꯍꯥꯏꯔꯧꯅꯦ ꯆꯨꯝꯃꯤ ꯃꯃꯤꯡ ꯍꯥꯏꯔꯣ ꯃꯃꯤꯡ ꯈꯪꯗꯦ ꯃꯃꯤꯡ ꯍꯥꯏꯔꯣ ꯃꯃꯤꯡ ꯈꯪꯗꯦ ꯑꯗꯨ ꯌꯥꯗꯦ ꯃꯃꯤꯡ ꯈꯪ ꯇꯥꯕꯅꯤ 이리 ꯑꯩ ꯃꯃꯤꯡ ꯍꯥꯏꯅꯕ꯭ꯔꯣ ꯃꯣꯖꯦꯜꯗꯤ ꯍꯥꯏꯔꯦꯗꯅ ꯆꯨꯝꯃꯕꯣ ꯆꯨꯝꯈꯔꯦ ꯃꯌꯥꯝ ꯁꯤꯝꯁꯨ 우드라바 그ꯩꯅꯣ 우드라바 우드 그ꯩꯅꯣ 권남들이 그ꯩꯅꯣ 보는 놈의 먼저 먼저 알아 먼저 알아 남친 먼저 아? 호이 그나기 아이 급해 아이 급해 mẹ mày cà phê đu cà phê lúc bình nè tụi bé xem chú ăn chim làm gì nè con 이거 엄마가 봐. 나 또 내가 델라간 왜 잠깐 티고 해야 되지? 그러지 뭐. 안 가? 잠깐 남 티를 까 모르지 뭐. 네, 안 보는 게 네, 간다 되네. ꯈꯪꯗꯦ ꯀꯔꯤ ꯃꯅꯝꯁꯤꯕꯨ ꯏꯁꯪ ꯁꯪꯕ ꯃꯅꯝ ꯅꯠꯇ ꯄꯨꯔꯛꯑꯦ ꯅꯪꯁꯤꯅ ꯃꯥ ꯀꯔꯤ ꯀꯔꯤ ꯄꯣꯠꯅꯣ ꯈꯪꯗꯦ 그ꯩꯅꯣ 하여 ꯅꯪꯒꯦ ꯑꯃꯨꯛꯀ ꯍꯥ ꯈꯪꯗꯦꯕꯣ ꯁꯤꯕꯨ ꯀꯔꯤ ꯍꯥꯏꯗꯣꯏꯅꯣ ꯖꯦꯅꯦ ꯃꯅꯥ ꯅꯠꯇꯦ ꯅꯪꯒꯤ ꯂꯣꯏ ꯑꯦꯀꯦꯗ ꯃꯥꯟꯅꯩ ꯍꯥꯏꯔꯦꯅꯦ ꯑꯁꯪꯕ ꯃꯅꯝ ꯅꯠꯇ ꯅꯝꯃꯤ Kadang gelas. Manam je khangum la kundi tabu manam. Masai dugi anta dinate ko mana banate ko. Matte. Khangre bo. Hala. Peru. 우드라보 그ꯩꯅꯣ ꯄꯣꯠꯇꯣ ꯅꯃꯛꯇ꯭ꯔꯤ ꯅꯀꯣ ꯅꯃꯛ 남친 그ꯩꯅꯣ ꯅꯪ ꯈꯪꯗꯦꯅꯦ 까론로 ꯈꯪꯗꯦ ꯐꯖꯅ ꯅꯝꯃꯨ 까론이 까론 ꯀꯔꯝꯕ ꯀꯥꯔꯣꯅꯣ 아카브도 ꯆꯨꯝꯃꯕꯅꯦ ꯐꯖꯅ ꯍꯥꯏꯌꯨꯅꯦ 남친이 까론이네 ꯆꯨꯝꯃꯦ 좀 kan지 fazina mukaini Namun kulaga sama se pare tumbo na bada. 알아봐 나코네 밑가 단단 바에 우찰라가 뭐 불라미 깐나 kangi라 kangi 너무 까동 남치다 신신만 남남마나 까이 본자 네 우드레 너무 남남드레 Kay mana masibo. Natundo po kasi jawab ta. 만에다 실험만 남남이 뭐노 뭐니라 이렇게 하려 fazina 하려 실험 하내기 실험만 남는 남이 굿 바이브스 뭐니라 너때 뭐니다 하는 게 까이데 good vibes kino 릴레이션이트 아직이도 지금 남는 quiero 뭐니 뭐니 실험니 매암도 좀 웃더라 뭐니다 실험니다 그럼 봐 아직도 이 날이도 많아 뭐니 뭐니라 뭐니 하는 실험 갔을 때 우할래 이러면 매암이 돌아봐 그러니 자나 뭐 내가 까이노 형 징징하오네
ꯅꯪꯕ꯭ꯔꯥ ꯅꯪꯒꯤ ꯊꯩꯕꯣꯡ ꯃꯅꯥ ꯅꯠꯇꯦ ꯍꯩꯅꯧ ꯃꯅꯥ ꯊꯩꯕꯣꯡ ꯃꯅꯥꯔꯣ ꯍꯩꯅꯧ ꯃꯅꯥꯔꯣ ꯍꯩꯅꯧ ꯃꯅꯥ ꯆꯨꯝꯃꯕꯣ ꯅꯪ ꯍꯩꯅꯧ ꯃꯅꯥ ꯍꯥꯏꯁꯦ ꯀꯨꯝꯅ ꯑꯃꯨꯛ ꯐꯖꯅ ꯍꯩꯅꯧ ꯃꯅꯥ ꯅꯠꯇ꯭ꯔꯣ ꯃꯅꯤꯅꯦ ꯃꯥꯅ ꯁꯨꯝ ꯅꯝ ꯂꯩꯔꯦ ꯍꯥꯏꯕꯅꯤ ꯅꯝꯃꯨ ꯅꯝꯍꯜꯂꯕꯣ ꯅꯝꯃꯨ ꯃꯅꯝꯁꯦ ꯌꯥꯝ ꯐꯥꯎꯗꯦ ꯈꯥꯕ ꯅꯝꯃꯤ ꯈꯥꯃꯦꯟ ꯁꯤꯟꯕꯤ ꯀꯩꯅꯣ ꯅꯝꯁꯤꯜꯂꯛꯏ ꯈꯥꯃꯦꯟ ꯁꯤꯟꯕꯤ ꯅꯠꯇꯦ ꯀꯥꯏꯅꯣꯅꯦ ꯅꯥꯇꯣꯟ ꯃꯌꯥꯐꯥꯎ ꯌꯧꯔꯛꯇ꯭ꯔꯕ ꯈꯪꯗꯦꯅꯦ ꯆꯦ ꯀꯩ ꯄꯣꯠꯅꯣ ꯈꯪꯗꯦꯅꯦ ꯅꯝꯁꯤꯜꯂꯛꯏꯅꯦ ꯀꯩꯅꯣ ꯏꯪꯒꯦ ꯀꯩꯅꯣ ꯑꯗꯣ ꯀꯔꯤ ꯄꯣꯠꯅꯣ ꯃꯅꯝꯁꯦ ꯈꯪꯒꯨꯝ ꯃꯅꯝꯗꯤ ꯃꯅꯝꯅꯤ ꯈꯥꯃꯦꯟ ꯃꯅꯤ ꯆꯨꯝꯃꯕ ꯈꯥꯃꯦꯟ ꯑꯈꯨꯏꯕꯁꯦ ꯄꯨꯔ ꯂꯥꯛꯂꯝꯕꯅꯤ ꯆꯨꯝꯃꯦ ꯃꯌꯥꯝꯁꯤꯅ ꯂꯥꯁꯅꯦꯕꯀꯣ ꯏꯆꯥꯅꯨꯄꯤ ꯄꯨꯔꯤꯁꯦ ꯈꯔ ꯆꯤꯟꯖꯜꯂꯛ ꯎꯗ꯭ꯔꯦ ꯁꯤꯅ ꯃꯥꯜꯂꯒꯦ ꯀꯩꯅꯣ ꯅꯝꯊꯤ ꯌꯥꯝꯅ ꯀꯩꯅꯣ ꯃꯨꯂꯥ ꯆꯨꯝꯃꯕꯣ ꯆꯨꯝꯃꯦ ꯅꯠꯇ꯭ꯔꯣ ꯈꯨꯡꯒ ꯅꯝꯃꯨ ꯃꯨꯂꯥꯅꯤꯅꯦ ꯅꯝꯊꯤꯅꯦ ꯅꯝꯈꯔꯦ ꯃꯌꯥꯝ ꯃꯥꯅ ꯃꯇꯂꯕ ꯑꯩ ꯅꯝꯃꯦ ꯑꯩ ꯅꯝꯃꯦ ꯇꯔꯦꯠꯔꯛ ꯇꯧꯕꯁꯤꯒ ꯃꯌꯥꯝ ꯑꯩꯅꯅꯦ 2 ꯂꯥꯟꯕ 5 ꯆꯨꯝꯕ ꯑꯗꯩ ꯃꯥꯅꯅꯦ ꯑꯃꯨꯛꯇꯪ ꯂꯥꯟꯕ ꯃꯥꯅꯅꯦ 6 ꯆꯨꯝꯕ ꯃꯌꯥꯝ ꯍꯧꯖꯤꯛ ꯀꯥꯔꯟ ꯆꯥ ꯇꯥꯕ ꯃꯌꯥꯝꯗꯩꯗꯤ ꯄꯥꯅꯤꯁꯃꯦꯟꯒꯤ ꯃꯇꯥꯡ ꯑꯃ ꯇꯧꯔꯦ ꯄꯥꯅꯤꯁꯃꯦꯟꯁꯤꯅ ꯁꯦ ꯀꯥꯔꯣꯟ ꯁꯥꯏꯕ ꯑꯩꯅ ꯁꯤ ꯆꯥꯕ ꯀꯥꯔꯣꯟꯁꯦ ꯃꯉꯥꯗ ꯄꯤꯖꯒꯦ ꯄꯥꯅꯤꯁꯃꯦꯟ ꯑꯣꯏꯅ ꯃꯌꯥꯝ ꯑꯩꯁꯤ ꯆꯥꯕ ꯇꯥꯗꯣꯔꯤꯅꯦ ꯄꯥꯅꯤꯁꯃꯦꯟꯁꯦ ꯄꯣꯔꯕꯅꯤꯅꯀꯣ ꯑꯩ ꯉꯧꯔꯒꯁꯨ ꯆꯥꯗꯕ ꯃꯤꯅꯤ ꯑꯩꯁꯦ ꯁꯤ ꯆꯥꯕ ꯇꯥꯗꯣꯔꯤ ꯌꯥꯝꯅꯗꯤ ꯆꯥꯔꯣꯏ ꯃꯁꯤ ꯈꯛꯇꯤ ꯆꯤꯛꯑꯒ ꯄꯥꯅꯤꯁꯃꯦꯟ ꯑꯣꯏꯅ ꯆꯥꯔꯒꯦꯀꯣ ꯍꯔꯦ ꯀ꯭ꯔꯤꯁꯅ ꯃꯅꯥꯕꯨ ꯀꯌꯥꯝ ꯐꯥꯕꯅꯤ ngắm khao đó mẹ mấy ngắm đê sao không thích cái gì mẹ khao đó lùi này mà xin chả bôi tôi đang xích nè Smell. mẹ ngamdabagi punishment sigi am phajay khoi ngasigi punishment je ado ma'am ngasigi di video se matang asai se lotion jare ko ma'am next video da amu thengna da si ngasigi di matang asai siga bye